ꯃꯇꯤꯛ ꯃꯒꯨꯟ ꯆꯦꯜꯂꯕ ꯃꯖꯂꯤꯁ, ꯕꯜꯀꯤ ꯑꯜꯂꯥꯍꯒꯤ ꯌꯨꯝ ꯃꯁꯖꯤꯗꯇꯅꯤ ꯉꯁꯤ ꯑꯜꯂꯥꯍꯅ ꯑꯩꯈꯣꯏ ꯂꯣꯏꯅꯃꯛꯄꯨ ꯄꯨꯜꯍꯟꯕꯤꯔꯤꯁꯤ꯫ ꯃꯔꯝ ꯑꯗꯨꯅ ꯁꯨꯀ꯭ꯔ ꯑꯗꯥ ꯇꯧꯁꯤ, ꯑꯜꯍꯝꯗꯨꯂꯤꯜꯂꯥꯍ꯫ ꯔꯨꯋꯦ ꯖꯃꯤꯟ ꯑꯁꯤꯗ ꯑꯜꯂꯥꯍꯒꯤ ꯃꯁꯖꯤꯗꯇꯒꯤ ꯍꯦꯟꯅ ꯑꯜꯂꯥꯍꯅ ꯄꯥꯝꯕ ꯂꯩꯕꯥꯛꯁꯦ ꯑꯇꯩ ꯂꯩꯇꯦ꯫ ꯍꯗꯤꯁꯦ ꯄꯥꯛꯇ ꯂꯥꯛꯏ, "أحب البلاد إلى الله مساجدها"꯫ ꯕꯥꯔ ꯕꯥꯔ ꯇꯥꯛꯏꯕ꯫ ꯂꯦꯀꯤꯟ ꯋꯥꯈꯜꯗ ꯄꯨꯁꯤꯟꯅꯕ ꯍꯥꯏꯅ ꯑꯃꯨꯛ ꯍꯟꯗꯅ ꯍꯟꯗꯅ ꯅꯤꯡꯁꯤꯡꯉꯤꯁꯦ ꯅꯍꯥ ꯑꯩꯈꯣꯏ ꯈꯪꯗꯥꯏꯅꯦ꯫ ꯑꯩꯈꯣꯏ ꯊꯃꯣꯏ ꯃꯅꯨꯡꯁꯤꯗ ꯕꯥꯔ ꯕꯥꯔ ꯍꯥꯏꯔꯗꯤ ꯈꯔ ꯆꯨꯖꯜꯕ ꯍꯦꯜꯒꯅꯤ ꯍꯥꯏꯕꯗꯣ ꯍꯥꯏꯔꯦ꯫ "إذا تكرر الكلام في السمع تكرر في القلب"꯫ ꯅꯥꯀꯣꯡ ꯑꯁꯤꯗ ꯑꯩꯈꯣꯏ ꯋꯥ ꯑꯃ ꯕꯥꯔ ꯕꯥꯔ ꯔꯤꯄꯤꯠ ꯇꯧꯗꯅ ꯇꯥꯍꯟꯕ ꯇꯥꯔꯗꯤ ꯊꯃꯣꯏꯗ ꯋꯥꯗꯨ ꯆꯨꯖꯜꯂꯤ ꯍꯥꯏꯔꯦ꯫ ꯑꯗꯨꯅꯅꯤ꯫ ꯃꯔꯝ ꯑꯗꯨꯅ ꯑꯩꯈꯣꯏ ꯑꯜꯂꯥꯍꯒꯤ ꯌꯨꯝꯗꯅꯤ ꯐꯝꯂꯤꯁꯤ꯫ ꯑꯜꯂꯥꯍꯅ ꯄꯥꯝꯗꯕ ꯃꯐꯝ ꯑꯃꯁꯨ ꯂꯩꯔꯤ꯫ ꯈ꯭ꯋꯥꯏꯗꯒꯤ ꯍꯦꯟꯅ ꯄꯥꯝꯗꯕ ꯃꯐꯝ ꯑꯁꯤꯅ ꯕꯖꯥꯔ ꯑꯃꯁꯨꯡ ꯃꯥꯔꯀꯦꯠꯅꯤ ꯍꯥꯏ꯫ "وأبغض البلاد إلى الله أسواقها"꯫ ꯑꯜꯂꯥꯍꯅ ꯖꯃꯤꯟ ꯑꯁꯤꯒꯤ ꯃꯅꯨꯡꯗ ꯄꯥꯝꯗꯕ ꯃꯐꯝꯁꯦ ꯃꯥꯔꯀꯦꯠ ꯑꯣꯏꯔꯤꯕ ꯃꯐꯝꯁꯦ꯫ ꯗꯨꯅꯤꯌꯥ ꯚꯔꯒꯤ ꯈꯨꯔꯥꯐꯥꯠ, ꯑꯐ ꯐꯠꯇ ꯑꯁꯤ ꯂꯣꯏꯅ ꯂꯩꯔꯦ꯫ ꯃꯔꯝ ꯑꯗꯨꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯕꯖꯥꯔ ꯍꯥꯏꯔꯤꯕ ꯃꯐꯝ ꯑꯁꯤ ꯄꯥꯝꯂꯝꯗꯦ, ꯑꯜꯂꯥꯍꯅ ꯄꯥꯝꯗꯦ ꯍꯥꯏꯗꯅ ꯅꯕꯤꯅ ꯇꯥꯛꯄꯤꯔꯝꯃꯤ꯫ ꯃꯔꯝ ꯑꯗꯨꯅ ꯕꯤꯂꯥ ꯖꯔꯨꯔꯠ ꯕꯖꯥꯔꯗ ꯀꯥꯔꯣꯏꯗꯕꯅꯤ꯫ ꯇꯥꯏꯕꯪ ꯃꯤꯒꯤ ꯃꯇꯝꯁꯦ ꯑꯜꯂꯥꯍꯅ ꯌꯥꯝꯅ ꯃꯃꯜ ꯂꯩꯈ꯭ꯔꯕ ꯃꯃꯜꯁꯤ ꯏꯇꯅꯥ ꯃꯃꯜ ꯂꯩ꯫ ꯑꯁꯤ ꯍꯦꯛ ꯈꯪꯕ ꯇꯥꯔꯗꯤ ꯑꯩꯈꯣꯏꯒꯤ ꯃꯇꯝꯁꯦ ꯌꯥꯝ ꯃꯃꯥꯡ ꯑꯣꯏꯔꯦ꯫ ꯑꯩꯈꯣꯏ ꯅꯍꯥꯛꯅ ꯋꯥꯔꯤ ꯑꯣꯏ ꯍꯥꯏꯅ ꯀꯔꯤꯒꯨꯝꯕ ꯑꯩꯈꯣꯏꯅ ꯃꯇꯝ ꯑꯁꯤꯒꯤ ꯀꯗꯔ ꯇꯧꯕ ꯇꯥꯔꯗꯤ ꯅꯍꯥꯛꯅ ꯋꯥꯔꯤ ꯑꯣꯏꯅꯤ꯫ ꯅꯍꯥꯛꯅ ꯋꯥꯔꯤ ꯑꯣꯏꯗ꯭ꯔꯗꯤ꯫ ꯂꯦꯀꯤꯟ ꯑꯩꯈꯣꯏꯒꯤ ꯊꯃꯣꯏꯗ ꯃꯇꯝ ꯑꯁꯤꯒꯤ ꯀꯗꯔ ꯑꯣꯏꯗꯦ꯫ ꯕꯜꯀꯤ ꯃꯇꯝ ꯑꯁꯤ ꯏꯇꯅꯥ ꯀꯗꯔ ꯑꯣꯏꯗꯦ ꯍꯥꯏꯕꯗꯤ ꯅꯃꯥꯖ ꯁꯣꯟꯕ ꯑꯩꯈꯣꯏ ꯂꯥꯛꯏꯁꯦ ꯑꯁꯤꯁꯨ ꯔꯀꯥꯠꯁꯤ ꯐꯇꯥ ꯐꯇꯤ ꯆꯦꯜꯂꯛꯏꯕꯗꯣ ꯅꯃꯥꯖꯁꯤꯒꯤꯗꯃꯛꯇꯗꯤ꯫ ꯑꯇꯣꯞꯄ ꯊꯕꯛꯀꯤꯗꯃꯛꯇꯗꯤ ꯑꯦꯗꯚꯥꯟꯁ ꯉꯥꯏꯗꯅ ꯂꯩꯔꯨꯔꯦꯕ, ꯅꯠꯇ꯭ꯔꯗꯣ? ꯅꯃꯥꯖꯀꯤꯗꯤ ꯑꯖꯥꯟ ꯈꯔ ꯅꯠꯇꯦ, ꯍꯦꯛ ꯖꯃꯥꯠ ꯂꯥꯎꯗꯣꯔꯦ, ꯍꯧꯗꯣꯔꯦ ꯍꯥꯏꯕꯗ ꯃꯤꯅꯤꯠ 3-5 ꯇꯪ ꯉꯥꯏꯔꯦ ꯍꯥꯏꯁꯤꯗꯤ ꯑꯩꯈꯣꯏꯁꯦ ꯍꯥꯊꯨ ꯍꯥꯊꯨ ꯇꯧꯗꯣꯏꯅꯣ꯫ ꯑꯗꯨꯅ ꯑꯩꯈꯣꯏ ꯃꯇꯝ ꯑꯁꯤꯒꯤ ꯀꯗꯔ ꯇꯧꯁꯤ꯫ ꯍꯧꯖꯤꯛꯀꯤ ꯍꯖꯔꯠ ꯑꯗꯨ ꯑꯩꯈꯣꯏ ꯃꯍꯥꯛꯉꯣꯟꯗꯗꯤ ꯗꯥꯏꯔꯦꯛ ꯂꯥꯏꯔꯤꯛꯇꯤ ꯁꯣꯜꯂꯛꯇꯦ꯫ ꯃꯍꯥꯛꯀꯤ ꯋꯥꯂꯤꯗ ꯃꯨꯍꯇꯔꯝ ꯔꯍꯃতুꯜꯂꯥꯍ ꯑꯂꯩꯍꯤ ꯂꯩꯈꯤꯗ꯭ꯔꯦ꯫ ꯃꯍꯥꯛ ꯈꯣꯏꯗ ꯁꯣꯜꯂꯛꯏ꯫ ꯃꯦꯁꯥ ꯏꯁꯃꯥꯏꯜ ꯍꯣꯏ ꯑꯩꯈꯣꯏꯒꯤ ꯃꯦꯁꯥꯃꯛꯇꯤ ꯁꯥꯇ꯭ꯔꯣꯅꯥ꯫ ꯃꯦꯁꯥ ꯏꯁꯃꯥꯏꯜꯁꯨ ꯑꯩꯁꯨ ꯃꯦꯁꯥꯃꯛꯇꯤ ꯁꯥꯇ꯭ꯔꯣꯅꯤ꯫ ꯑꯗꯨꯝ ꯍꯥꯏꯗꯅ ꯑꯩꯈꯣꯏ ꯋꯥꯁꯀꯥꯅꯤ ꯃꯗꯔꯁꯥ ꯁꯦꯈꯨꯜ ꯍꯗꯤꯁ ꯍꯥꯏ꯫ ꯃꯦꯁꯥꯕ ꯃꯔꯤ ꯑꯩꯈꯣꯏ ꯑꯃꯠꯇꯅꯤ꯫ ꯖꯣ ꯁꯦꯈꯨꯜ ꯍꯗꯤꯁ ꯁꯥꯍꯕꯅ ꯁꯣꯜꯂꯛꯄ ꯃꯦꯁꯥꯕꯇꯣ ꯑꯩꯈꯣꯏꯁꯨ ꯃꯔꯤꯗꯗꯤ ꯑꯩꯈꯣꯏ ꯆꯞ ꯃꯥꯟꯅꯩꯕ꯫ ꯋꯥꯁꯀꯥꯅꯤ ꯃꯗꯔꯁꯥꯒꯤ ꯁꯦꯈꯨꯜ ꯍꯗꯤꯁ ꯌꯨꯕꯤ ꯌꯥꯗꯦ꯫ ꯃꯍꯥꯛ ꯑꯩꯈꯣꯏꯅ ꯖꯣ ꯁꯣꯜꯂꯛꯄ ꯃꯦꯁꯥꯕꯇꯣ ꯃꯥꯏ ꯃꯔꯤꯒ ꯑꯩꯈꯣꯏ ꯃꯔꯤꯒ ꯆꯞ ꯆꯞ ꯃꯥꯟꯅꯩ꯫ ꯑꯇꯩꯗꯗꯤ ꯃꯥꯟꯅꯗ꯭ꯔꯦ꯫ ꯑꯇꯩꯅꯕꯨ ꯃꯈꯥ ꯊꯪꯕ ꯑꯣꯏꯔꯦ, ꯃꯍꯥꯛꯀꯤꯅ ꯃꯦꯁꯥꯕ ꯅꯠꯇ꯭ꯔꯦ꯫ ꯑꯗꯨ ꯃꯔꯤꯗꯗꯤ ꯑꯩꯈꯣꯏ ꯆꯞ ꯃꯥꯟꯅꯩ, ꯑꯜꯍꯝꯗꯨꯂꯤꯜꯂꯥꯍ꯫ ꯕꯍꯔꯍꯥꯜ, ꯁꯤꯕꯨ ꯅꯍꯥꯛ ꯑꯩꯈꯣꯏꯒꯤ ꯂꯥꯏꯕꯛ ꯐꯕꯅꯤ, ꯂꯥꯏꯕꯛ ꯐꯕꯅꯤ꯫ ꯁꯤꯗ ꯐꯝꯅ ꯐꯝꯅ ꯕꯨꯖꯨꯔꯒꯁꯤꯡꯒꯤ ꯃꯆꯥ ꯃꯁꯨꯁꯤꯡ, ꯑꯁꯤ ꯑꯁꯜꯗ ꯀꯅꯥꯅꯣ ꯈꯪꯕ꯭ꯔꯥ? ꯑꯁꯤ ꯑꯁꯜꯗ ꯅꯍꯥꯛ ꯑꯩꯈꯣꯏ ꯇꯥꯔꯝꯒꯅꯤ, ꯃꯨꯐꯇꯤ ꯁꯐꯤ ꯁꯥꯍꯕ ꯎꯁꯃꯥꯅꯤ ꯗꯦꯋꯕꯟꯗꯤ ꯁꯨꯝꯃ ꯄꯥꯀꯤꯁꯇꯥꯅꯤ꯫ ꯃꯨꯐꯇꯤ ꯁꯐꯤ ꯍꯥꯏꯔꯤꯁꯤ ꯀꯅꯥꯅꯣ? ꯖꯤꯁꯅ ꯀꯨꯔꯥꯟꯒꯤ ꯇꯐꯁꯤꯔ ꯚꯣꯂ꯭ꯌꯨꯝ 8ꯗ ꯏꯔꯝꯕꯗꯨ ꯃꯍꯥꯛꯅꯤ꯫ ꯑꯁꯤꯒꯤ ꯇꯔꯖꯃꯥ ꯕꯪꯂꯥꯗ, ꯕꯪꯂꯥꯗꯦꯁꯇ ꯂꯥꯛꯈ꯭ꯔꯦ, ꯚꯣꯂ꯭ꯌꯨꯝ 8ꯗ꯫ ꯕꯪꯂꯥꯗꯦꯁꯇ ꯐꯪꯉꯤ꯫ ꯕꯪꯂꯥꯗꯦꯁ ꯋꯥꯂꯥꯅ ꯕꯪꯂꯥ ꯇꯔꯖꯃꯥ ꯇꯧꯈ꯭ꯔꯦ꯫ ꯎꯔꯗꯨ ꯂꯣꯟꯗ ꯖꯣꯇꯣ ꯀꯨꯔꯥꯟꯒꯤ ꯇꯐꯁꯤꯔ ꯗꯨꯅꯤꯌꯥꯗ ꯂꯩꯔꯤꯁꯦ, ꯃꯍꯥꯛꯀꯤꯁꯤꯗꯩ ꯍꯦꯟꯅ ꯁꯨꯅ ꯌꯥꯎꯅ ꯎꯔꯗꯨ ꯂꯣꯟꯗ ꯑꯩꯈꯣꯏ ꯇꯐꯁꯤꯔ ꯑꯃꯐꯥꯎ ꯂꯩꯇꯦ꯫ ꯁꯨꯕꯍꯥꯅꯜꯂꯥꯍ꯫ ꯑꯗꯨ ꯃꯍꯥꯛꯈꯣꯏꯁꯤ ꯈꯥꯟꯗꯥꯟ ꯑꯃꯠꯇꯅꯤ꯫ ꯃꯈꯣꯏꯁꯦ ꯗꯦꯋꯕꯟꯗꯒꯤ ꯍꯤꯖꯔꯠ ꯇꯧꯗꯨꯅ ꯃꯨꯐꯇꯤ ꯁꯐꯤ ꯁꯥꯍꯕ ꯄꯥꯀꯤꯁꯇꯥꯟꯗ ꯆꯠꯈ꯭ꯔꯦ, ꯍꯤꯟꯗꯨꯁꯇꯥꯟ ꯄꯥꯀꯤꯁꯇꯥꯟ ꯍꯥꯏꯕ ꯃꯇꯝꯗ꯫ ꯑꯗꯨ ꯃꯈꯣꯏꯁꯤ ꯈꯥꯟꯗꯥꯟ ꯑꯃꯠꯇꯅꯤ, ꯑꯅꯛꯄꯅꯤ꯫ ꯈੈꯔ, ꯑꯗꯨꯅ ꯃꯈꯣꯏꯁꯤ ꯈꯥꯟꯗꯥꯟꯒꯤ ꯃꯤꯅꯤ, ꯕꯍꯨꯠ ꯍꯥꯏꯕꯗꯤ ꯑꯆꯧꯕ ꯊꯥꯛ ꯋꯥꯡꯕ ꯃꯤꯅꯤ ꯑꯜꯂꯥꯍꯅ꯫ ꯂꯦꯀꯤꯟ ꯑꯩꯈꯣꯏꯒꯤ ꯂꯥꯏꯕꯛ ꯐꯕ ꯍꯥꯏꯕꯗꯤ ꯏꯋꯥ ꯋꯥꯗꯕꯤꯗ ꯑꯜꯂꯥꯍꯅ ꯑꯁꯤꯒꯨꯝꯕ ꯕꯨꯖꯨꯔꯒ ꯍꯁꯇꯤ ꯐꯪꯍꯟꯕꯤꯔꯦ꯫ ꯏꯆꯤꯟ ꯏꯅꯥꯎꯁꯤꯡ, ꯌꯦꯡꯉꯨ, ꯑꯜꯂꯥꯍ ꯔꯕꯨꯜ ꯑꯥꯂꯃꯤꯟꯅ ꯑꯩꯈꯣꯏꯕꯨ, ꯍꯥꯏꯕꯗꯤ ꯇꯥꯏꯕꯪ ꯃꯤꯕꯨ ꯑꯆꯨꯝꯕ ꯂꯝꯕꯤ ꯇꯥꯛꯄꯒꯤꯗꯃꯛꯇ ꯀꯤꯇꯥꯕ ꯍꯤꯗꯥꯌꯠ, ꯀꯨꯔꯥꯟ ꯍꯥꯏꯔꯤꯕ ꯂꯥꯏꯔꯤꯛ ꯑꯁꯤ ꯑꯜꯂꯥꯍꯅ ꯄꯤꯕꯤꯔꯛꯂꯦ꯫ ꯉꯁꯤꯗꯒꯤ 1400 ꯕꯣꯠꯁꯣꯔ, 1400 ꯕꯜꯀꯦ 52 ꯑꯣꯏꯔꯝꯒꯅꯤ꯫ 1452 ꯕꯣꯠꯁꯣꯔ ꯃꯥꯡꯗ ꯀꯨꯔꯥꯟ ꯅꯥꯖꯤꯜ ꯇꯧꯔꯤꯕ ꯉꯁꯤꯒꯤ ꯅꯨꯃꯤꯠꯇꯒꯤ, ꯍꯧꯖꯤꯛꯀꯤ ꯃꯇꯝ ꯑꯁꯤꯗꯒꯤ 1452 ꯕꯣꯠꯁꯣꯔ ꯃꯥꯡꯗ ꯀꯨꯔꯥꯟ ꯄꯥꯛ ꯑꯁꯤꯒꯤ ꯖꯃꯤꯟ ꯑꯁꯤꯗ ꯑꯜꯂꯥꯍꯅ ꯅꯥꯖꯤꯜ ꯇꯧꯕꯅꯤ ꯍꯖꯔꯠ ꯅꯕꯤ ꯑꯀꯔꯝ ꯁꯜꯂꯜꯂꯥꯍꯨ ꯑꯂꯩꯍꯤ ꯋꯁꯜꯂꯝꯒꯤ ꯀꯜꯕ꯫ ꯗꯨꯁꯃꯟꯁꯤꯡꯅ ꯀꯨꯔꯥꯟ ꯑꯃꯁꯨꯡ ꯗꯤꯟ ꯏꯁꯂꯥꯝꯕꯨ ꯃꯨꯊꯠꯄꯒꯤ ꯍꯔ ꯁꯥꯖꯤꯁ ꯃꯈꯣꯏꯅ ꯉꯝꯖꯕ ꯍꯥꯏꯗꯨ ꯇꯧꯈ꯭ꯔꯦ꯫ ꯂꯦꯀꯤꯟ ꯑꯜꯂꯥꯍ ꯈ꯭ꯋꯥꯏꯗꯒꯤ ꯍꯦꯟꯅ ꯀꯟꯕꯅꯤꯅ, ꯑꯜꯂꯥꯍꯒꯤ ꯄꯥꯡꯒꯜꯗꯩꯗꯤ ꯀꯅꯥꯏ ꯄꯥꯡꯒꯜꯅꯁꯨ ꯍꯦꯟꯗꯕꯅꯤꯅ, ꯃꯈꯣꯏꯒꯤ ꯁꯥꯖꯤꯁ, ꯃꯈꯣꯏꯅ ꯁꯦꯝꯂꯤꯕ ꯄꯣꯠ ꯄꯨꯝꯅꯃꯛ ꯑꯗꯨ ꯑꯜꯂꯥꯍꯅ ꯂꯣꯏꯅ ꯅꯥꯀꯥꯝ ꯑꯣꯏꯍꯜꯂꯤ, ꯃꯈꯣꯏꯕꯨ ꯃꯥꯏ ꯄꯥꯛꯍꯟꯗꯦ꯫ ꯏꯁꯂꯥꯝ ꯑꯃꯁꯨꯡ ꯑꯍꯂꯦ ꯏꯁꯂꯥꯝ, ꯏꯁꯂꯥꯝꯕꯨ ꯌꯥꯕ ꯕꯟꯗꯥ ꯕꯟꯗꯤꯁꯤꯡꯕꯨ ꯑꯜꯂꯥꯍꯅ ꯏꯖꯠ ꯁꯝꯃꯥꯟ ꯄꯤꯗꯅ ꯉꯁꯤ ꯆꯍꯤ 1452 ꯁꯨꯔꯦ ꯏꯁꯂꯥꯝ ꯗꯨꯅꯤꯌꯥꯗ ꯂꯥꯛꯏ꯫ ꯏꯁꯂꯥꯝ ꯗꯨꯅꯤꯌꯥꯗ ꯂꯥꯛꯏꯁꯦ ꯑꯁꯨꯛ ꯀꯨꯏꯔꯕ꯫ ꯂꯦꯀꯤꯟ ꯔꯣꯖꯦ ꯑꯋ꯭ꯋꯜ, ꯉꯁꯤꯗꯒꯤ ꯆꯍꯤ 1452ꯗ ꯖꯣ ꯅꯕꯤ ꯄꯥꯛ ꯁꯜꯂꯜꯂꯥꯍꯨ ꯑꯂꯩꯍꯤ ꯋꯁꯜꯂꯝꯗ ꯅꯥꯖꯤꯜ ꯑꯣꯏꯔꯛꯈꯤꯕ ꯀꯨꯔꯥꯟ ꯄꯥꯛ ꯑꯗꯨ, ꯑꯗꯨꯒꯤ ꯀꯨꯔꯥꯟ ꯑꯗꯨ ꯃꯤꯟ ꯋꯥꯟ ꯄꯨꯔꯥ ꯀꯦ ꯄꯨꯔꯥ A two Z ꯉꯁꯤ ꯐꯥꯎꯕ ꯃꯍꯐꯨꯖꯅꯤ, ꯑꯜꯍꯝꯗꯨꯂꯤꯜꯂꯥꯍ꯫ ꯀꯨꯔꯥꯟ ꯄꯥꯛꯅ ꯍꯥꯏꯅꯤ, "إنا نحن نزلنا الذكر وإنا له لحافظون" ꯍꯥꯏꯗꯅ, ꯑꯩꯅ ꯀꯨꯔꯥꯟ ꯅꯥꯖꯤꯜ ꯇꯧꯈ꯭ꯔꯦ ꯁꯤꯅꯦ ꯍꯥꯏꯕ꯫ "إنا نحن نزلنا الذكر وإنا له لحافظون"꯫ ꯑꯁꯤꯒꯤ ꯍꯤꯐꯥꯖꯠꯁꯤ ꯑꯜꯂꯥꯍ ꯑꯩꯅ ꯇꯧꯒꯅꯤ ꯍꯥꯏꯕ꯫ ꯑꯁꯃꯥꯅꯤ ꯀꯤꯇꯥꯕ, ꯇꯧꯔꯥꯠ, ꯖꯕꯨꯔ, ꯏꯟꯖꯤꯜ, ꯑꯍꯨꯝ ꯑꯁꯤꯒꯤ ꯃꯇꯥꯡꯗ ꯑꯜꯂꯥꯍꯅ ꯀꯩ ꯍꯥꯏꯗꯦ, ꯃꯈꯣꯏꯁꯤꯒꯤ ꯍꯤꯐꯥꯖꯠꯀꯤ ꯖꯤꯝꯃꯦꯗꯥꯔꯤꯁꯤ ꯑꯩꯅ ꯂꯧꯔꯃꯦ ꯍꯥꯏꯁꯦ ꯑꯜꯂꯥꯍ ꯍꯥꯏꯗꯦ꯫ ꯑꯦꯛꯃꯥꯇ꯭ꯔ ꯀꯨꯔꯥꯟ ꯄꯥꯛ, ꯖꯣ ꯑꯩꯈꯣꯏꯒꯤ ꯅꯕꯤ ꯁꯜꯂꯜꯂꯥꯍꯨ ꯑꯂꯩꯍꯤ ꯋꯁꯜꯂꯝꯗ ꯅꯥꯖꯤꯜ ꯑꯣꯏꯕ ꯀꯨꯔꯥꯟ ꯑꯁꯤ, ꯑꯁꯤꯒꯤ ꯃꯇꯥꯡꯗꯅꯤ ꯑꯜꯂꯥꯍꯅ ꯒꯔꯦꯟꯇꯤ ꯂꯧꯈ꯭ꯔꯤꯁꯦ꯫ ꯃꯁꯤꯒꯤ ꯍꯤꯐꯥꯖꯠꯀꯤ ꯖꯤꯝꯃꯦꯗꯥꯔꯤ ꯑꯜꯂꯥꯍ꯫ ꯑꯗꯨ ꯑꯜꯂꯥꯍ ꯀꯌꯥꯝ ꯀꯜꯂꯤ? ꯑꯜꯂꯥꯍꯒꯤ ꯀꯨꯋꯠꯇꯤ 1400 52 ꯕꯣꯆꯣꯔ ꯁꯨꯔꯦ꯫ ꯂꯦꯀꯤꯟ ꯀꯨꯔꯥꯟꯗ 19ꯇꯒꯤ 20 ꯀꯣꯏ ꯅꯨꯛꯇꯥ ꯑꯃ, ꯀꯣꯏ ꯃꯌꯦꯛ ꯑꯃ ꯀꯅꯥꯒꯨꯝꯕꯅ ꯆꯦꯟꯖ ꯇꯧꯕ ꯉꯝꯗ꯭ꯔꯦ, ꯑꯜꯍꯝꯗꯨꯂꯤꯜꯂꯥꯍ꯫ ꯀꯌꯥꯃꯠ ꯐꯥꯎꯕꯁꯨ ꯉꯝꯃꯔꯣꯏ꯫ إن لم تفعلوا ولن تفعلوا꯫ ꯉꯝꯁꯨ ꯉꯝꯈꯤꯗ꯭ꯔꯦ, ꯀꯌꯥꯃꯠ ꯐꯥꯎꯕꯁꯨ ꯉꯝꯃꯔꯣꯏ ꯁꯤꯅꯦ꯫ ꯑꯗꯨꯒꯤ ꯃꯨꯀꯗꯁ ꯀꯤꯇꯥꯕ, ꯗꯨꯅꯤꯌꯥꯒꯤ ꯍꯔ ꯇꯥꯀꯠꯋꯔ ꯃꯄꯥꯡꯒꯜ ꯀꯟꯕꯁꯤꯡꯅ ꯃꯦꯍꯅꯠ ꯇꯧꯗꯨꯅ ꯌꯦꯡꯈ꯭ꯔꯕ, ꯈꯖꯤꯛꯇꯪ ꯑꯣꯟꯊꯣꯛ ꯑꯣꯟꯁꯤꯟ ꯇꯧꯒꯦ ꯍꯥꯏꯗꯨꯅ꯫ ꯂꯦꯀꯤꯟ ꯑꯜꯂꯥꯍꯒꯤ ꯀꯨꯗꯔꯠ, ꯑꯜꯂꯥꯍꯒꯤ ꯇꯥꯀꯠ, ꯏꯆꯤꯟ ꯏꯅꯥꯎꯁꯤꯡ, ꯑꯦꯛꯗꯝ ꯑꯦꯛ ꯅꯨꯛꯇꯥ ꯑꯃ ꯐꯥꯎꯕ ꯑꯣꯏꯗ꯭ꯔꯤꯃꯤ꯫ ꯑꯥꯌꯥꯠ ꯑꯃ ꯁꯤꯜꯂꯨꯕꯗꯤ ꯂꯥꯏꯗꯅ, ꯁꯨꯔꯥ ꯑꯃ ꯁꯤꯜꯂꯨꯕꯗꯤ ꯂꯥꯏꯗꯅ, ꯃꯌꯦꯛ ꯑꯃ, ꯍꯔꯐ ꯑꯃ ꯅꯠꯇꯦ, ꯅꯨꯛꯇꯥ ꯑꯃ, ꯕꯤꯟꯗꯨ ꯍꯥꯏꯅ ꯍꯥꯏꯕꯗꯨ ꯅꯨꯛꯇꯥ, ꯑꯗꯨꯒꯤ ꯅꯨꯛꯇꯥ ꯑꯃ ꯐꯥꯎꯕ ꯁꯤꯜꯕ ꯉꯝꯗ꯭ꯔꯤꯃꯤ꯫ ꯍꯥꯔꯨꯟ ꯔꯁꯤꯗꯀꯤ ꯖꯃꯥꯅꯥꯗ ꯅꯤꯄꯥ ꯑꯃ ꯂꯩꯔꯝꯃꯤ꯫ ꯅꯤꯄꯥ ꯑꯃ꯫ ꯃꯍꯥꯛ ꯌꯍꯨꯗꯤꯅꯤ, ꯅꯁꯔꯥꯅꯤ꯫ ꯃꯍꯥꯛꯀꯤ ꯈꯨꯗꯤ ꯏꯇꯅꯥ ꯐꯖꯩ, ꯏꯇꯅꯥ ꯐꯖꯩ꯫ ꯃꯥꯅ ꯍꯥꯏꯔꯤꯕ, ꯑꯩꯅ ꯇꯧꯔꯥꯠꯁꯦ, ꯑꯩꯅ ꯏꯟꯖꯤꯜꯁꯦ, ꯑꯩꯅ ꯃꯟꯃꯥꯅꯤ ꯇꯧꯔꯒ ꯁꯤꯟꯗꯣꯛ ꯁꯤꯟꯖꯤꯟ ꯇꯧꯔꯒ ꯐꯖꯕ ꯃꯌꯦꯛꯇ ꯌꯥꯝꯅ ꯐꯖꯕ ꯀꯝꯄꯣꯖꯤꯡ ꯇꯧꯗꯅ ꯐꯖꯅ ꯏꯔꯤꯁꯤꯅꯤ ꯍꯥꯏꯔꯤꯕ꯫ ꯑꯗꯨꯒ ꯑꯍꯂꯦ ꯀꯤꯇꯥꯕꯁꯤꯡꯗ, ꯏꯟꯖꯤꯜꯁꯨ ꯌꯥꯕ, ꯏꯟꯖꯤꯜꯒꯤ ꯙꯔꯃ ꯌꯥꯕ ꯃꯤꯁꯤꯡꯗ ꯑꯩꯅ ꯃꯗꯨ ꯌꯣꯜꯒꯦ ꯍꯥꯏꯗꯅ ꯄꯤꯕ ꯃꯇꯝꯗ ꯃꯈꯣꯏꯅ ꯍꯔꯥꯎ ꯍꯔꯥꯎꯅ ꯁꯦꯟ ꯌꯥꯝꯅ ꯄꯤꯔꯒ ꯂꯧꯈꯤꯁꯤꯅꯤ ꯍꯥꯏꯔꯤꯕ꯫ ꯍꯥꯂꯥꯡꯀꯤ ꯑꯩꯅ ꯑꯗꯨꯗ ꯔꯗ꯭ꯗꯣ ꯕꯗꯜ ꯇꯧꯈꯤ, ꯑꯩꯅ ꯁꯦꯝꯗꯣꯛ ꯁꯦꯝꯖꯤꯟ ꯇꯧꯈꯤꯁꯤꯅꯤ ꯍꯥꯏꯔꯤꯕ꯫ ꯑꯩꯅ ꯁꯦꯝꯗꯣꯛ ꯁꯦꯝꯖꯤꯟ ꯇꯧꯈꯤ꯫ ꯑꯗꯨꯒꯤ ꯕꯥꯋꯖꯨꯗ ꯃꯈꯣꯏꯅ ꯁꯦꯝꯗꯣꯛ ꯁꯦꯝꯖꯤꯟ ꯇꯧꯕ ꯊꯤꯗꯦ꯫ ꯀꯣꯕꯥꯔ ꯃꯑꯣꯡ ꯃꯇꯧ ꯏꯕ ꯂꯦꯈꯥ ꯐꯖꯕꯗꯨ ꯎꯔꯒ ꯑꯗꯨꯝ ꯂꯩꯈꯤꯁꯤꯅꯦ꯫ ꯑꯁꯨꯝ ꯍꯥꯏꯗꯅ ꯑꯩꯅ ꯀꯨꯔꯥꯟ ꯄꯥꯛꯀꯤ ꯃꯇꯥꯡꯗꯁꯨ ꯑꯁꯨꯃꯥꯏꯅ ꯇꯧꯈ꯭ꯔꯦ ꯁꯤꯅꯤ ꯍꯥꯏꯔꯤꯕ꯫ ꯑꯩꯅ ꯀꯨꯔꯥꯟꯁꯤ ꯐꯖꯕ ꯃꯑꯣꯡꯗ ꯏꯔꯒ, ꯑꯐꯕ ꯆꯦꯗ ꯐꯖꯕ ꯃꯑꯣꯡꯗ, ꯌꯥꯝꯅ ꯐꯖꯕ ꯃꯑꯣꯡꯗ ꯏꯔꯕ ꯃꯇꯨꯡꯗ ꯃꯨꯁꯜꯃꯥꯟꯁꯤꯡꯗ ꯑꯩꯅ ꯄꯦꯁ ꯇꯧꯏ, ꯄꯤ ꯍꯥꯏ꯫ ꯂꯦꯀꯤꯟ ꯃꯨꯁꯜꯃꯥꯟꯁꯤꯡꯅ ꯄꯥꯔꯒ ꯑꯩꯅ ꯏꯕ ꯀꯨꯔꯥꯟ ꯑꯗꯨ ꯀꯕꯨꯜ ꯇꯧꯈꯤꯗꯦ꯫ ꯑꯩꯅ ꯏꯕ ꯀꯨꯔꯥꯟ ꯑꯗꯨ ꯀꯕꯨꯜ ꯇꯧꯈꯤꯗꯦ꯫ ꯀꯔꯤꯒꯤ? ꯍꯥꯟꯅ ꯑꯜꯂꯥꯍꯒꯤ ꯀꯨꯔꯥꯟꯗꯨꯒ ꯃꯤꯂꯥꯏꯕ ꯃꯇꯝꯗ ꯂꯥꯜꯂꯦ ꯍꯥꯏꯗꯅ, ꯁꯤ ꯑꯂꯥꯟꯕ ꯀꯨꯔꯥꯟꯅꯦ, ꯑꯆꯨꯝꯕ ꯅꯠꯇꯦ ꯍꯥꯏꯗꯅ ꯀꯅꯥꯅꯁꯨ ꯂꯧꯕꯤꯗꯦ꯫ ꯑꯁꯤꯗꯒꯤ ꯍꯦꯟꯅ ꯀꯨꯔꯥꯟ ꯄꯥꯛꯀꯤ ꯃꯛꯕꯨꯜ ꯑꯣꯏꯕꯒꯤ ꯗꯂꯤꯜ ꯂꯩꯔꯤꯕ꯭ꯔꯣ? ꯑꯗꯨꯛ ꯐꯖꯅ ꯏꯈ꯭ꯔꯕꯗ, ꯃꯥꯏ ꯐꯖꯕꯗꯨ ꯌꯦꯡꯗꯦ, ꯂꯥꯜꯂꯤ ꯍꯥꯏꯗꯅ, ꯑꯜꯂꯥꯍ ꯀꯤꯇꯥꯕ ꯅꯠꯇꯦ, ꯁꯤ ꯑꯁꯦꯡꯕꯅꯦ ꯍꯥꯏꯗꯅ ꯀꯅꯥꯅꯁꯨ ꯀꯤꯁꯤ ꯃꯨꯁꯜꯃꯥꯟꯅ ꯀꯕꯨꯜ ꯇꯧꯗꯦ꯫ ꯑꯗꯨꯒꯨꯝꯕ ꯃꯨꯀꯗꯁ ꯀꯤꯇꯥꯕ ꯑꯜꯂꯥꯍ ꯔꯕꯨꯜ ꯑꯥꯂꯃꯤꯟꯅ ꯑꯩꯈꯣꯏꯒꯤ ꯃꯅꯨꯡꯗ ꯍꯧꯖꯤꯛꯁꯨ ꯂꯩꯍꯜꯂꯤ꯫ ꯂꯦꯀꯤꯟ ꯑꯐꯁꯣꯁ, ꯁꯗ ꯑꯐꯁꯣꯁ, ꯄꯦꯄꯔ ꯏꯇꯅꯥ ꯄꯥꯏ, ꯁꯨꯃꯥꯏꯅ ꯀꯨꯔꯥꯟ ꯄꯥꯕ ꯇꯥꯔꯗꯤ ꯑꯩꯈꯣꯏ ꯌꯨꯝꯗ ꯏꯁꯂꯥꯝ ꯗꯤꯟ ꯉꯥꯜꯂꯅꯤ꯫ ꯑꯩꯈꯣꯏ ꯍꯧꯖꯤꯛ ꯄꯦꯄꯔ ꯌꯥꯝ ꯐꯖꯅ ꯄꯥꯏ, ꯄꯦꯄꯔꯗꯤ, ꯂꯦꯀꯤꯟ ꯑꯩꯈꯣꯏ ꯀꯝ ꯇꯧꯏ? ꯄꯦꯄꯔ ꯌꯥꯝ ꯄꯥꯏ, ꯂꯦꯀꯤꯟ ꯀꯨꯔꯥꯟ ꯄꯥꯛꯇꯤ ꯆꯍꯤꯗ ꯈꯔ ꯃꯨꯁꯀꯤꯜ ꯌꯥꯝ ꯁꯣꯜꯂꯦ ꯔꯝꯖꯥꯟ꯫ ꯀꯨꯔꯥꯟꯁꯤ ꯔꯝꯖꯥꯟ ꯈꯛꯇ ꯁꯣꯟꯅꯤꯡꯉꯥꯏ ꯀꯤꯇꯥꯕ ꯑꯜꯂꯥꯍꯅ ꯅꯥꯖꯤꯜ ꯇꯧꯔꯛꯈꯤꯕ꯭ꯔꯥ? ꯀꯤꯁꯤ ꯀꯤꯇꯥꯕꯇ ꯂꯩꯕ꯭ꯔꯥ? ꯀꯤꯁꯤ ꯕꯨꯖꯨꯔꯒꯅ ꯍꯥꯏꯔꯝꯕ꯭ꯔꯥ? ꯅ ꯀꯤꯁꯤ ꯄꯤꯔ ꯑꯃꯅ ꯍꯥꯏꯔꯝꯕ꯭ꯔꯥꯕ? ꯑꯦ ꯃꯨꯁꯜꯃꯥꯟꯁꯤꯡ, ꯔꯨꯖꯥ ꯔꯨꯖꯥꯗ ꯀꯨꯔꯥꯟ ꯁꯣꯜꯂꯣ, ꯑꯇꯩ 11 ꯃꯥ ꯊꯥꯗꯣꯛꯀꯅꯨ ꯍꯥꯏꯕ ꯂꯩꯕ꯭ꯔꯥꯅꯦ? ꯂꯩꯇꯦꯕ, ꯅꯠꯇ꯭ꯔꯥ? ꯂꯦꯀꯤꯟ ꯑꯐꯁꯣꯁ, ꯑꯩꯈꯣꯏ ꯌꯥꯝꯅ ꯁꯣꯟꯕ ꯃꯤꯁꯤꯡ ꯑꯗꯨꯅ ꯌꯥ ꯇꯣ ꯔꯝꯖꯥꯟꯗ ꯁꯣꯜꯂꯤ, ꯈꯔ ꯈꯛꯇꯅꯤ, 2ꯗꯒꯤ 3% ꯈꯛꯇꯅꯦꯕ 12 ꯃꯥꯁ ꯀꯨꯔꯥꯟ ꯍꯥꯡꯗꯣꯛꯇꯨꯅ ꯁꯣꯟꯕꯁꯦ ꯃꯨꯁꯜꯃꯥꯟꯒꯤ ꯃꯅꯨꯡꯗ꯫ ꯑꯩꯈꯣꯏ ꯑꯦꯂꯥꯀꯥꯁꯤꯒꯤ ꯑꯣꯏꯅ, ꯌꯨ.ꯄꯤ.ꯔꯣꯝꯒꯤ ꯍꯥꯏꯔꯤꯕ ꯅꯠꯇꯦ, ꯑꯩꯈꯣꯏ ꯀꯁꯥꯔꯗꯗꯤ ꯁꯤ ꯈꯛꯇꯅꯦꯕ꯫ ꯎꯂꯃꯥ ꯈꯔ ꯁꯣꯜꯂꯝꯒꯅꯤ, ꯃꯣꯍꯜꯂꯥꯒꯤ ꯕꯨꯖꯨꯔꯒ ꯑꯃꯅꯤ ꯁꯣꯜꯂꯝꯒꯅꯤ꯫ ꯗꯣꯁ ꯃꯥꯔꯗꯤ ꯐꯥꯕ ꯅꯠꯇꯦ꯫ हालांकि अल्लाह की कलाम इतना तासीर, इतना तासीर, जिसकी तासीर में कोई इंतहा नहीं। ꯑꯜꯂꯥꯍꯒꯤ ꯀꯨꯔꯥꯟꯗ ꯌꯥꯎꯔꯤꯕ ꯍꯔ ꯍꯔ ꯑꯍꯀꯥꯝ, ꯍꯔ ꯍꯔ ꯍꯨꯀꯨꯝ ꯁꯍꯤ, ꯁꯍꯤ, ꯁꯍꯤ꯫ ꯀꯅꯥꯅꯁꯨ ꯀꯛꯄ ꯉꯝꯈꯤꯗ꯭ꯔꯕ꯫ ꯗꯨꯁꯃꯟꯅ ꯍꯖꯥꯔꯣ ꯀꯣꯁꯤꯁ ꯇꯧꯔꯝꯃꯤ꯫ ꯀꯨꯔꯥꯟꯁꯤ ꯂꯥꯜꯍꯟꯒꯦ, ꯁꯦꯝꯖꯤꯟ ꯁꯥꯖꯤꯟꯗꯅ ꯃꯨꯁꯜꯃꯥꯟꯕꯨ ꯆꯤꯡꯅꯍꯟꯒꯦ ꯍꯥꯏꯗꯅ꯫ ꯀꯝ ꯑꯁ ꯀꯝ ꯀꯨꯔꯥꯟ ꯆꯨꯝꯃꯤ ꯍꯥꯏꯁꯦ ꯃꯁꯤꯗꯤ ꯆꯤꯡꯅꯍꯟꯗ ꯂꯦꯞꯍꯟꯒꯦ ꯍꯥꯏꯔꯤꯅꯤ꯫ ꯂꯥꯜꯂꯤꯃꯛ ꯍꯥꯏꯍꯟꯗ꯭ꯔꯁꯨ ꯆꯨꯝꯃꯤꯕ꯭ꯔꯥ ꯆꯨꯝꯗ꯭ꯔꯥ ꯆꯤꯡꯅꯍꯟꯗ ꯂꯦꯞꯍꯟꯒꯦ ꯁꯤꯅꯦ꯫ ꯂꯦꯀꯤꯟ ꯀꯣꯏ ꯚꯤ ꯃꯨꯁꯜꯃꯥꯟ ꯀꯤꯁꯤ ꯀꯨꯔꯥꯟꯒꯤ ꯍꯨꯀꯨꯝ ꯑꯃ ꯃꯇꯥꯡꯗ ꯆꯤꯡꯅꯕ ꯂꯩꯇꯦ꯫ ꯑꯗꯨꯅ ꯑꯜꯂꯥꯍ ꯔꯕꯨꯜ ꯑꯥꯂꯃꯤꯟꯅ ꯀꯨꯔꯥꯟꯒꯤ ꯑꯍꯥꯟꯕ ꯄꯥꯔꯥꯗ ꯍꯥꯏꯔꯤꯕ ꯑꯂꯤꯐ ꯂꯥꯝ ꯃꯤꯝ, ذلك الكتاب لا ريب فيه هدى للمتقين꯫ ꯃꯁꯤꯒꯤ ꯀꯤꯇꯥꯕ ꯑꯁꯤ ꯀꯤꯇꯥꯕꯦ ꯍꯤꯗꯥꯌꯠꯅꯤ꯫ ꯑꯜꯂꯥꯍꯕꯨ ꯀꯤꯕ ꯃꯨꯠꯇꯀꯤ ꯍꯥꯏꯕꯗꯤ ꯑꯜꯂꯥꯍꯕꯨ ꯀꯤꯕ ꯕꯟꯗꯥ ꯕꯟꯗꯤꯒꯤꯁꯤꯡꯒꯤꯗꯃꯛꯇ ꯑꯆꯨꯝꯕ ꯂꯝꯕꯤ ꯇꯥꯛꯄ ꯂꯥꯏꯔꯤꯛꯅꯤ꯫ ꯑꯂꯥꯟꯕꯗꯒꯤ ꯂꯝꯍꯨꯛꯅꯕꯗꯒꯤ ꯄꯨꯊꯣꯔꯛꯑꯦ ꯍꯥꯏꯔꯒ ꯑꯆꯨꯝꯕ ꯂꯝꯕꯤ ꯇꯥꯛꯄ ꯀꯤꯇꯥꯕꯅꯤ꯫ ꯁꯨꯕꯍꯥꯅꯜꯂꯥꯍ꯫ ꯑꯆꯨꯝꯕ ꯂꯝꯕꯤ ꯇꯥꯛꯄꯁꯦ ꯃꯇꯝ ꯑꯗꯨꯗꯁꯨ ꯇꯥꯛꯏ, ꯏꯆꯤꯟ ꯏꯅꯥꯎꯁꯤꯡ, ꯍꯧꯖꯤꯛꯁꯨ ꯇꯥꯛꯏ꯫ ꯃꯇꯝ ꯑꯗꯨꯗꯁꯨ ꯇꯥꯛꯏ, ꯍꯧꯖꯤꯛꯁꯨ ꯇꯥꯛꯑꯦꯕ꯫ ꯃꯨꯁꯜꯃꯥꯟ ꯈꯛꯇ ꯅꯠꯇꯦꯅꯦ, ꯁꯥꯔꯤ ꯀꯧꯝ ꯗꯨꯅꯤꯌꯥꯗ ꯂꯩꯕ ꯇꯃꯥꯝ ꯏꯟꯁꯥꯟꯕꯨ ꯑꯆꯨꯝꯕ ꯂꯝꯕꯤ ꯇꯥꯛꯏ꯫ ꯂꯦꯀꯤꯟ ꯍꯔ ꯃꯤꯅ ꯑꯁꯤꯒꯤ ꯑꯆꯨꯝꯕ ꯑꯁꯤ ꯀꯕꯨꯜ ꯇꯧꯕ ꯉꯝꯗꯦ꯫ ꯑꯜꯂꯥꯍꯅ ꯀꯨꯔꯥꯟꯗ ꯍꯥꯏ, "يضل به كثيرا ويهدي به كثيرا"꯫ ꯀꯨꯔꯥꯟꯒꯤ ꯖꯔꯤꯌꯥꯗ ꯕꯍꯨꯠ ꯁꯦ ꯃꯤ ꯑꯆꯨꯝꯕ ꯂꯝꯕꯤ ꯐꯪꯉꯤ, ꯍꯤꯗꯥꯌꯠ ꯐꯪꯉꯤ, ꯁꯤꯔꯥꯇꯨꯜ ꯃꯨꯁꯇꯀꯤꯝ ꯐꯪꯉꯤ꯫ ꯂꯦꯀꯤꯟ ꯕꯍꯨꯠ ꯁꯦ ꯃꯤꯁꯤꯡ ꯀꯨꯔꯥꯟꯒꯤ ꯖꯔꯤꯌꯥꯗ ويهدي، يضل به كثيرا، ꯕꯍꯨꯠ ꯁꯦ ꯃꯤꯁꯤꯡ ꯒꯨꯝꯔꯥ ꯑꯣꯏꯈꯤꯅꯦꯕ꯫ ꯗꯨꯅꯤꯌꯥꯗ ꯕꯍꯨꯠ ꯁꯦ ꯃꯤꯁꯤꯡ ꯀꯨꯔꯥꯟ ꯎꯔꯒ ꯀꯔꯤ ꯃꯨꯍꯝꯃꯗꯅ ꯁꯦꯝꯕ ꯂꯥꯏꯔꯤꯛꯅꯦꯅ ꯍꯥꯏꯗꯅ ꯌꯥꯗ꯭ꯔꯤꯗꯅ ꯍꯧꯖꯤꯛ ꯐꯥꯎꯕꯁꯨ꯫ ꯑꯌꯥꯝꯕꯅ ꯌꯥꯈ꯭ꯔꯦ, ꯃꯌꯥꯝ ꯌꯥꯗꯅ ꯆꯪꯂꯛꯏ ꯑꯜꯂꯥꯍꯒꯤ ꯐꯖꯜ ꯀꯔꯝꯗꯒꯤ꯫ ꯂꯦꯀꯤꯟ ꯀꯨꯔꯥꯟ ꯍꯧꯖꯤꯛꯁꯨ ꯀꯌꯥꯝ ꯆꯨꯝꯃꯤ? ꯀꯨꯔꯥꯟꯁꯦ ꯍꯧꯖꯤꯛꯁꯨ ꯄꯨꯔꯤ ꯗꯨꯅꯤꯌꯥꯗ ꯁꯥꯔꯦ ꯀꯥꯏꯅꯥꯠꯀꯤ ꯖꯤꯟ ꯑꯃꯁꯨꯡ ꯏꯟꯁꯥꯟ, ꯕꯁꯔ ꯑꯃꯁꯨꯡ ꯖꯤꯟꯅꯥꯠ ꯑꯅꯤꯃꯛꯇ ꯀꯨꯔꯥꯟꯅ ꯆꯦꯂꯦꯟꯖ ꯇꯧꯔꯤ, ꯉꯝꯃꯗꯤ ꯑꯁꯤꯒꯤ ꯑꯥꯌꯥꯠ ꯑꯃꯇꯪ, ꯃꯨꯈꯇꯁꯔ ꯁꯨꯔꯥ ꯑꯃꯈꯛꯇꯪ ꯃꯥꯒ ꯃꯥꯟꯅꯕ ꯁꯦꯝꯃꯣ ꯍꯥꯏꯗꯅ꯫ 1452 ꯕꯣꯆꯣꯔ ꯍꯧꯈ꯭ꯔꯦ꯫ ꯀꯤꯁꯤ ꯚꯤ ꯇꯥꯏꯕꯪ ꯃꯤꯅ ꯍꯤꯝꯃꯠ ꯇꯧꯔꯛꯇ꯭ꯔꯤ, ꯕ ꯀꯤꯁꯤ ꯚꯤ ꯑꯥꯔꯕꯤ ꯍꯩꯕ ꯃꯤꯅ, ꯑꯔꯕꯀꯤ ꯃꯤꯁꯤꯡꯅ ꯌꯥꯈꯤꯗ꯭ꯔꯤ, ꯀꯨꯔꯥꯟꯒꯨꯝꯕ ꯀꯅꯥꯒꯨꯝꯕꯅ ꯂꯦꯡꯊꯣꯛꯄ ꯉꯝꯗ꯭ꯔꯦ ꯍꯥꯏꯕꯁꯤ ꯗꯨꯅꯤꯌꯥꯗ ꯇꯥꯔꯦ ꯂꯩꯇꯦ꯫ ꯍꯣꯠꯅꯗꯤ ꯍꯣꯠꯅꯈꯤꯕ ꯑꯩꯁꯨ ꯀꯨꯔꯥꯟꯒꯨꯝꯕ ꯁꯦꯝꯒꯥꯏꯅ, ꯂꯦꯀꯤꯟ ꯃꯈꯣꯏꯒꯤ ꯑꯔꯕꯀꯤ ꯃꯤꯅ ꯌꯥꯈꯤꯗ꯭ꯔꯦ, ꯃꯣꯏꯗꯨ ꯀꯨꯔꯥꯟ ꯍꯥꯏꯅ꯫ ꯃꯈꯣꯏꯒꯤ ꯂꯣꯟꯒꯤ ꯃꯥꯍꯤꯔ ꯑꯦꯛꯁꯄꯥꯔꯠꯁꯤꯡ ꯑꯗꯨꯅꯅꯦ ꯏꯟꯀꯥꯔ ꯇꯧꯈꯤꯅꯩꯅꯦ, ꯃꯥꯟꯅꯗꯦ ꯀꯨꯔꯥꯟ ꯍꯥꯏꯅ꯫ ꯀꯨꯔꯥꯟꯒꯤ ꯍꯨꯀꯨꯝ ꯀꯌꯥꯝ ꯆꯨꯝꯃꯤ? ꯀꯨꯔꯥꯟꯒꯤ ꯍꯨꯀꯨꯝꯁꯤ ꯀꯌꯥꯝ ꯆꯨꯝꯃꯤ? ꯍꯧꯖꯤꯛꯁꯨ ꯀꯨꯔꯥꯟ ꯆꯦꯂꯦꯟꯖꯅꯤ꯫ ꯗꯨꯅꯤꯌꯥ ꯃꯄꯨꯝꯗ ꯀꯨꯔꯥꯟ ꯆꯦꯂꯦꯟꯖꯅꯤ꯫ ꯆꯦꯂꯦꯟꯖ ꯍꯥꯏꯕ ꯃꯤꯁꯥꯜ ꯑꯝꯇ ꯄꯤꯔꯒ ꯋꯥꯗꯨ ꯇꯥꯗꯤ ꯅꯍꯥꯛ ꯍꯥꯏꯅꯤ꯫ ꯆꯦꯂꯦꯟꯖꯅꯤꯗ ꯍꯥꯏꯔꯕ ꯃꯣꯜꯕꯤꯗꯨ ꯋꯥꯔꯤ ꯂꯣꯏꯁꯤꯜꯂꯝꯗ꯭ꯔꯦ꯫ ꯑꯃꯦꯔꯤꯀꯥꯗ ꯗꯥꯛꯇꯔ ꯑꯆꯧꯕ ꯑꯃ ꯑꯁꯄꯇꯥꯜ ꯑꯃ ꯂꯩꯔꯝꯃꯤ꯫ ꯍꯥꯏꯔꯤꯕ ꯑꯁꯄꯇꯥꯜ ꯑꯁꯤꯗ ꯅꯨꯄꯤ ꯑꯅꯤ ꯑꯉꯥꯡ ꯎꯅꯩ꯫ ꯑꯃꯒꯤꯅ ꯅꯨꯄꯥ ꯃꯆꯥ ꯄꯣꯛꯑꯦ, ꯑꯃꯒꯤꯅ ꯅꯨꯄꯤ ꯃꯆꯥ ꯄꯣꯛꯑꯦ꯫ ꯅꯔꯁꯅ ꯑꯉꯥꯡꯁꯤꯡ ꯑꯗꯨ ꯐꯖꯅ ꯁꯦꯟꯅꯍꯧꯗ꯭ꯔꯦ꯫ ꯍꯥꯏꯕꯗꯤ ꯀꯔꯝꯕ ꯅꯨꯄꯤꯒꯤ ꯅꯨꯄꯤ ꯃꯆꯥ ꯄꯣꯛꯏꯕꯅꯣ, ꯑꯉꯥꯡ ꯅꯨꯄꯤꯅꯣ, ꯀꯔꯝꯕ ꯅꯨꯄꯤꯒꯤ ꯅꯨꯄꯥ ꯃꯆꯥꯅꯣ ꯍꯥꯏꯕꯗꯨ ꯃꯈꯣꯏ ꯁꯦꯡꯅ ꯚꯥꯞ ꯇꯥꯍꯧꯗ꯭ꯔꯦ꯫ ꯃꯔꯝ ꯑꯗꯨꯅ ꯑꯅꯤꯃꯛ ꯑꯁꯤꯒꯤ ꯗꯥꯋꯥ ꯀꯔꯤꯅꯣ ꯍꯥꯏꯕ ꯃꯇꯝꯗ, ꯅꯨꯄꯤ ꯄꯣꯛꯄꯁꯦ ꯑꯁꯤꯅꯁꯨ ꯍꯥꯏꯔꯦ, "ꯑꯩꯒꯤ ꯅꯤꯄꯥꯅꯦ" ꯍꯥꯏꯅ꯫ ꯅꯤꯄꯥ ꯄꯣꯛꯏꯕꯗꯤ ꯃꯥꯒꯤ ꯅꯤꯄꯥꯅꯦ ꯍꯥꯏꯗꯣꯏꯅꯣ? ꯅꯨꯄꯤ ꯄꯣꯛꯏꯗꯨꯁꯨ ꯍꯥꯏꯗꯣꯛꯈ꯭ꯔꯦ, ꯅꯤꯄꯥꯅꯦ ꯍꯥꯏꯅ꯫ ꯅꯨꯄꯤ ꯍꯥꯏꯕꯁꯤ ꯑꯃꯐꯥꯎ ꯌꯥꯎꯗ꯭ꯔꯦꯅꯦ꯫ ꯑꯉꯥꯡꯅ ꯑꯅꯤꯇ, ꯑꯃꯅ ꯅꯤꯄꯥ, ꯑꯃꯅ ꯅꯨꯄꯤ꯫ ꯑꯅꯤꯃꯛꯀꯤ ꯗꯥꯋꯥꯅ ꯀꯔꯤꯅꯣ? ꯑꯩꯈꯣꯏꯒꯤ ꯅꯤꯄꯥꯅꯦ, ꯑꯩꯒꯤꯁꯨ ꯅꯤꯄꯥ, ꯃꯥꯅꯁꯨ ꯍꯥꯏꯕ ꯑꯩꯒꯤꯁꯨ ꯅꯤꯄꯥ꯫ ꯐꯩꯁꯂꯥ ꯇꯧꯕꯩꯗꯃꯛꯇꯗꯤ ꯁꯥꯈꯤ ꯃꯊꯧ ꯇꯥꯏꯗꯣ꯫ ꯖꯨꯛꯇꯤ ꯑꯃ ꯄ꯭ꯔꯃꯥꯟ ꯑꯃꯒꯤ ꯃꯊꯧ ꯇꯥꯏꯌꯦꯕ꯫ ꯑꯈꯦꯔ ꯅꯔꯁꯁꯤꯡꯗ ꯀꯣꯏ ꯖꯨꯛꯇꯤ ꯄ꯭ꯔꯃꯥꯟ ꯂꯩꯍꯧꯗ꯭ꯔꯦ, ꯅꯔꯁꯁꯤꯡꯗ ꯁꯕꯨꯠ ꯂꯩꯇꯦ꯫ ꯀꯔꯝꯕꯒꯤꯅ ꯅꯨꯄꯤꯅꯣ, ꯀꯔꯝꯕꯒꯤꯅ ꯅꯤꯄꯥꯅꯣ ꯍꯥꯏꯕꯁꯦ꯫ ꯒꯥꯏꯔ ꯃꯨꯁꯂꯤꯝꯅꯦ ꯑꯣꯛꯈꯤꯗ꯭ꯔꯕꯖꯥꯠꯅꯤ꯫ ꯊꯦꯛꯄꯤꯔꯒ ꯂꯥꯁꯇ ꯑꯜꯂꯥꯍꯅ ꯃꯔꯥꯏꯕꯛꯇ ꯀꯤꯁꯃꯠꯇ ꯏꯃꯥꯟ ꯏꯕꯗꯣ ꯑꯗꯨꯝ ꯃꯥ ꯃꯨꯁꯜꯃꯥꯟ ꯄꯨꯔꯛ, ꯏꯁꯂꯥꯝ ꯄꯨꯔꯛꯇꯣꯏꯅꯦꯕ꯫ ꯗꯥꯛꯇꯔ ꯃꯀꯣꯛ ꯈ꯭ꯔꯤꯁꯇꯥꯟꯁꯤꯅ ꯍꯥꯏꯔꯤꯕ, ꯃꯇꯝ ꯑꯗꯨ ꯑꯗꯨꯒꯤ ꯑꯁꯄꯇꯥꯜꯁꯤꯗ ꯃꯨꯁꯜꯃꯥꯟ ꯃꯤꯁ꯭ꯔꯤ ꯗꯥꯛꯇꯔ ꯑꯃ ꯌꯥꯎꯔꯤꯕ꯫ ꯃꯉꯣꯟꯗ ꯍꯥꯏꯔꯤꯕ, "ꯅꯈꯣꯏꯒꯤ ꯃꯨꯁꯜꯃꯥꯟꯒꯤ ꯗꯥꯋꯥꯅꯤ ꯁꯤꯅꯤ" ꯍꯥꯏꯔꯤꯕ꯫ ꯀꯨꯔꯥꯟꯗ ꯍꯔ ꯄꯣꯠ ꯌꯥꯎꯏ ꯁꯤꯅꯤ ꯍꯥꯏꯔꯤꯕ꯫ ꯀꯨꯔꯥꯟꯗ ꯍꯔ ꯄꯣꯠꯀꯤ ꯇꯐꯁꯤꯜ ꯌꯥꯎꯏ, "ꯀꯨꯜꯂ ꯁꯩꯏꯟ ꯐꯁꯜꯅꯥꯍꯨ ꯇꯐꯁꯤꯂꯥ"꯫ ꯀꯨꯔꯥꯟꯗ ꯍꯔ ꯄꯣꯠꯀꯤ ꯇꯐꯁꯤꯜ ꯌꯥꯎꯋꯦ꯫ ꯑꯗꯨ ꯑꯣꯏꯇꯥꯔꯗꯤ ꯁꯤꯒꯤ ꯖꯒ꯭ꯔꯥꯁꯤ ꯐꯩꯁꯂꯥ ꯀꯨꯔꯥꯟꯗ ꯇꯧꯍꯜꯂꯣ ꯍꯥꯏ꯫ ꯀꯌꯥ ꯂꯨꯈ꯭ꯔꯕ ꯋꯥꯅꯣ? ꯃꯥꯅ ꯂꯣꯡꯊꯣꯛꯇꯨꯅ ꯍꯤꯁꯥꯕ ꯐꯩꯁꯂꯥ ꯇꯧꯕ ꯉꯝꯗ꯭ꯔꯒ, ꯁꯥꯈꯤ ꯒꯋꯥꯍꯤ ꯍꯥꯏꯁꯨ ꯀꯣꯏ ꯑꯃꯐꯥꯎ ꯌꯥꯎꯗ꯭ꯔꯒ, ꯑꯗꯨꯒ ꯀꯨꯔꯥꯟ ꯅꯣꯏ, ꯀꯨꯔꯥꯟ ꯑꯜꯂꯥꯍ ꯀꯤꯇꯥꯕ ꯅꯣꯏ ꯑꯆꯨꯝꯕꯅꯦ ꯍꯥꯏꯅ ꯇꯧꯍꯜꯂꯣ ꯍꯥꯏ꯫ ꯊꯦꯛꯀꯤꯔꯒ ꯍꯥꯏꯔꯤꯕꯅꯦꯕ, ꯇꯤꯔꯃꯥꯟ ꯏꯔꯤꯕꯅꯦꯕ꯫ ꯁꯤꯗꯤ ꯗꯤꯟꯗ ꯆꯦꯂꯦꯟꯖꯅꯤ꯫ ꯗꯤꯟ ꯑꯃꯁꯨꯡ ꯏꯁꯂꯥꯝꯗ ꯆꯦꯂꯦꯟꯖ ꯂꯥꯛꯈ꯭ꯔꯕ꯫ ꯑꯜꯂꯥꯍ, ꯑꯜꯂꯥꯍ, ꯑꯜꯂꯥꯍꯨ ꯂꯥ ꯏꯂꯥꯍ ꯏꯜꯂꯥ ꯍꯨꯋꯥꯜ ꯍꯩꯌꯨꯜ ޤꯩꯌ꯭ꯌꯨꯝ꯫ अल्लाह ऐसी ज़ात नी जो माबूद बरहक नी, हमेशा ज़िंदा नी, हय्युन क़य्यूमुन, तमाम कायनात के निज़ाम को संभालने वाला है। वो हमेशा ज़िंदा है, क़य्यूमुन, वो तमाम कायनात के निज़ाम को संभालने वाला है। अल्लाह की ज़ात, अल्लाह हमेशा ज़िंदा नी, ꯍꯔ ꯑꯆꯨꯝ ꯑꯔꯥꯜ ꯑꯜꯂꯥꯍ ꯑꯣꯏ꯫ ꯈ꯭ꯋꯥꯏꯗꯒꯤ ꯍꯦꯟꯅ ꯃꯍꯥꯛꯀꯤ ꯐꯩꯁꯂꯥ ꯗꯨꯅꯤꯌꯥ ꯃꯄꯨꯝꯗ ꯑꯣꯏꯔꯤꯕꯅꯤ꯫ ꯃꯍꯥꯛꯅ ꯖꯨ ꯆꯥꯅꯤꯡꯕ ꯑꯣꯏꯌꯨ ꯍꯥꯏꯕꯗꯨ ꯑꯗꯨꯇꯅꯤ ꯑꯣꯏꯔꯤ꯫ فعال لما يريد، يفعل ما يشاء. ꯃꯍꯥꯛꯅ जो फ़आल, वो करते जो चाहते, لما يريد, जिसकीꯗꯃꯛ जो चाहे अल्लाह ꯇꯧ꯫ يفعل ما يشاء, ꯃꯍꯥꯛꯅ जो ꯄꯥꯝꯕꯗꯨ ꯇꯧꯏ꯫ ꯃꯤꯁꯇ꯭ꯔꯤ ꯗꯥꯛꯇꯔꯗ ꯆꯦꯂꯦꯟꯖ, ꯃꯤꯁꯇ꯭ꯔꯤ ꯗꯥꯛꯇꯔꯒꯤ ꯗꯤꯃꯥꯛꯇ ꯀꯩꯁꯨ ꯂꯥꯛꯇꯦ꯫ ꯂꯥꯛꯐꯝꯗꯤ ꯊꯣꯛꯄ꯭ꯔꯅꯤ, ꯑꯩꯈꯣꯏꯁꯨ ꯈꯪꯒꯅꯤ ꯌꯥꯎꯕ꯫ ꯁꯥꯈꯤ ꯂꯩꯇ꯭ꯔꯒ ꯍꯥꯏꯕꯅꯦ, ꯀꯨꯔꯥꯟꯗ ꯀꯤꯇꯥꯕꯇ ꯀꯌꯥ ꯂꯩꯈ꯭ꯔꯕ? ꯀꯌꯥ ꯂꯩꯈ꯭ꯔꯕ? ꯂꯦꯀꯤꯟ ꯃꯤꯁꯇ꯭ꯔꯤ ꯗꯥꯛꯇꯔꯅ ꯐꯧꯔꯟ ꯃꯤꯁꯔꯒꯤ ꯐ꯭ꯂꯥꯏꯠꯀꯤ ꯇꯤꯀꯦꯠ ꯂꯧꯔꯦ꯫ ꯅꯣꯒꯠ ꯅꯣꯒꯠ ꯂꯧꯗꯅ ꯃꯤꯁꯔꯗ ꯃꯥ ꯂꯥꯛꯈ꯭ꯔꯦ꯫ ꯂꯥꯛꯑꯕꯒꯤ ꯃꯇꯨꯡꯗ ꯃꯤꯁꯇ꯭ꯔꯤ ꯗꯥꯛꯇꯔ ꯑꯁꯤꯅ ꯃꯤꯁꯔꯒꯤ ꯎꯂꯃꯥ ꯑꯀꯥꯕꯤꯔ, ꯗꯤꯟꯕꯨ ꯌꯥꯝꯅ ꯄꯦꯟꯅ ꯀꯨꯞꯅ ꯈꯪꯕ ꯃꯤꯑꯣꯏꯁꯤꯡ ꯑꯗꯨ ꯀꯧꯈꯠꯂꯒ ꯐꯝꯂꯒ ꯋꯥ ꯑꯁꯤ ꯊꯝꯃꯤ꯫ ꯀꯦꯁ ꯑꯁꯤ ꯃꯣꯏ ꯃꯥꯡꯗ ꯊꯝꯃꯤ꯫ ꯑꯁꯨꯃꯥꯏꯅ ꯀꯦꯁ ꯑꯃ ꯊꯣꯛꯑꯦ꯫ ꯀꯨꯔꯥꯟꯁꯤꯗ ꯆꯦꯂꯦꯟꯖꯅꯤ꯫ ꯐꯩꯁꯂꯥ ꯀꯔꯝ ꯇꯧꯅꯤ ꯚꯥꯞ ꯇꯥꯕ ꯉꯝꯗꯦ꯫ ꯅꯍꯥꯛꯈꯣꯏ ꯔꯥꯏ ꯄꯤꯕꯤꯔꯛꯎ, ꯀꯔꯝ ꯍꯥꯏꯅ ꯇꯧꯏ ꯁꯤꯒꯤ ꯀꯦꯁ ꯑꯁꯤ ꯃꯤꯇꯥꯏꯕꯒꯤꯗꯃꯛꯇ ꯃꯁꯂꯥꯒꯤ ꯍꯜ ꯀꯔꯝ ꯍꯥꯏꯗꯨꯅ ꯃꯤꯇꯥꯏꯕ ꯌꯥꯅꯤ, ꯁꯤꯒꯤ ꯄ꯭ꯔꯣꯕ꯭ꯂꯦꯝ ꯑꯁꯤ ꯁꯣꯜꯚ ꯇꯧꯕ ꯌꯥꯅꯤ? ꯑꯗꯨꯗ ꯎꯂꯃꯥ ꯀꯔꯥꯝꯁꯤꯡꯅ ꯕꯍꯨꯠ ꯇꯥꯟꯅꯈꯤ, ꯂꯦꯀꯤꯟ ꯏꯁꯦꯡ ꯁꯦꯡꯅ ꯈꯥꯁ ꯀꯣꯏ ꯐꯩꯁꯂꯥ ꯐꯥꯎ ꯂꯥꯛꯄ ꯉꯝꯈꯤꯗꯦ꯫ ꯑꯜꯕꯠꯇ ꯑꯥꯂꯤꯝ ꯑꯃꯅ ꯍꯥꯏ, ꯀꯨꯔꯥꯟꯗ ꯃꯁꯂꯥ ꯑꯃ ꯌꯥꯎꯔꯦ꯫ ꯀꯔꯤ? للذكر مثل حظ الأنثيين. ꯀꯅꯥꯒꯨꯝꯕ ꯃꯤ ꯑꯃꯒꯤ ꯑꯍꯜ ꯑꯃ ꯂꯩꯈꯤꯗꯕ ꯇꯥꯔꯕ, ꯃꯥꯒꯤ ꯃꯆꯥ ꯑꯅꯤ ꯑꯍꯨꯝ ꯂꯩꯍꯧꯔꯦꯅ ꯈꯜꯂꯣ꯫ ꯃꯤꯁꯥꯜꯒꯤ ꯕꯤꯇꯧꯔ ꯄꯔ ꯃꯆꯥ ꯑꯍꯨꯝꯅꯤ, ꯑꯅꯤ ꯑꯃꯅ ꯅꯨꯄꯤ, ꯑꯃꯅ ꯅꯤꯄꯥ꯫ ꯃꯥꯒꯤ ꯖꯃꯤꯟ ꯖꯥꯏꯗꯥꯗꯁꯦ ꯃꯆꯥ ꯑꯍꯨꯝ ꯑꯁꯤꯗ ꯀꯔꯝ ꯍꯥꯏꯗꯨꯅ ꯌꯦꯜꯒꯅꯤ? ꯑꯜꯂꯥꯍ ꯔꯕꯨꯜ ꯑꯥꯂꯃꯤꯟꯒꯤ ꯀꯨꯔꯥꯟ ꯄꯥꯛꯇ ꯑꯗꯨꯒꯤ ꯐꯩꯁꯂꯥ ꯌꯥꯎꯔꯤ꯫ للذكر مثل حظ الأنثيين. ꯅꯨꯄꯤ ꯑꯅꯤꯅ ꯖꯣ ꯐꯪꯒꯗꯕ ꯁꯔꯨꯛ ꯑꯁꯦ ꯅꯤꯄꯥ ꯃꯊꯟꯇꯅ ꯑꯃꯠꯇꯅ ꯐꯪꯒꯅꯤ ꯁꯤꯅꯤ꯫ ꯁꯨꯕꯍꯥꯅꯜꯂꯥꯍ꯫ للذكر مثل حظ الأنثيين. ꯀꯅꯥꯒꯨꯝꯕ, ꯃꯤꯁꯥꯜꯒꯤ ꯇꯧꯔ ꯄꯔ, ꯃꯄꯥꯅ ꯁꯤꯕ ꯃꯇꯝꯗ ꯂꯧ ꯀꯌꯥꯔ ꯃꯔꯤ ꯊꯔꯝꯃꯦꯅ ꯈꯜꯂꯣꯕ꯫ ꯑꯩꯈꯣꯏ ꯁꯤꯗ ꯂꯧ ꯍꯥꯏꯔꯁꯦꯕ꯫ ꯂꯧ ꯀꯌꯥꯔ ꯃꯔꯤ꯫ ꯑꯗꯨ ꯑꯣꯏꯕ ꯇꯥꯔꯗꯤ ꯁꯔꯨꯛ ꯀꯌꯥ ꯊꯣꯛꯅ ꯌꯦꯜꯒꯅꯤ? ꯃꯔꯤ ꯊꯣꯛꯅ ꯌꯦꯜꯒꯅꯤ꯫ ꯁꯔꯨꯛ ꯃꯔꯤ ꯊꯣꯛꯅ ꯌꯦꯜꯂꯒ ꯅꯨꯄꯤ ꯃꯆꯥ ꯑꯅꯤꯃꯛ ꯑꯁꯤꯗ ꯂꯧ ꯀꯌꯥꯔ ꯑꯃꯃꯝ ꯄꯤꯒꯅꯤ꯫ ꯀꯌꯥ ꯂꯦꯝꯍꯧꯔꯤ? ꯑꯅꯤ ꯂꯦꯝꯍꯧꯔꯤꯕ꯫ ꯑꯅꯤ ꯂꯦꯝꯍꯧꯔꯤꯁꯤ ꯅꯨꯄꯤ ꯑꯅꯤꯒꯤ ꯁꯔꯨꯛꯀ ꯃꯥꯟꯅꯕ꯭ꯔꯥ ꯃꯥꯟꯅꯗ꯭ꯔꯥ? ꯃꯥꯟꯅꯩ꯫ ꯖꯣ ꯅꯨꯄꯤ ꯑꯅꯤꯅ ꯐꯪꯗ꯭ꯔꯤ ꯁꯔꯨꯛꯇꯣ ꯅꯤꯄꯥ ꯃꯊꯟꯇꯅ ꯐꯪꯒꯗꯧꯔꯤꯕ꯫ ꯑꯗꯨꯅꯤ ꯀꯨꯔꯥꯟ ꯍꯥꯏꯔꯤꯕ, "ꯂꯤꯖꯖꯀꯔꯤ ꯃꯤꯁꯂꯨ ꯍꯖꯖꯤꯜ ꯎꯟꯁꯌꯩꯟ"꯫ ꯅꯤꯄꯥ ꯑꯃꯒꯤ ꯁꯔꯨꯛ ꯎꯇꯅꯥ ꯑꯣꯏꯅꯤ, ꯖꯣ ꯅꯨꯄꯤ ꯑꯅꯤꯒꯤ ꯑꯣꯏꯒꯗꯧ ꯁꯔꯨꯛ꯫ ꯑꯁꯤ ꯃꯁꯂꯥꯁꯦ ꯍꯥꯏꯔꯕ ꯃꯇꯨꯡꯗ ꯑꯥꯂꯤꯝꯁꯤ ꯇꯨꯃꯤꯟ ꯂꯩꯈ꯭ꯔꯦ꯫ ꯃꯤꯁ꯭ꯔꯤ ꯗꯥꯛꯇꯔ ꯑꯇꯣꯞꯄ ꯀꯣꯏ ꯂꯥꯏꯟ ꯐꯪꯗ꯭ꯔꯦ, ꯃꯥ ꯍꯟꯗ ꯂꯥꯛꯑꯦ ꯑꯃꯦꯔꯤꯀꯥꯗ, ꯃꯥꯏ ꯍꯁꯄꯇꯥꯜ ꯑꯁꯤꯗ꯫ ꯂꯥꯛꯑꯕ ꯃꯇꯨꯡꯗ ꯃꯥꯒꯤ ꯗꯤꯃꯥꯛꯇ ꯑꯜꯂꯥꯍꯅ ꯂꯥꯛꯍꯜꯂꯤꯁꯤ, ꯑꯜꯂꯥꯍꯒꯤ ꯀꯨꯗꯔꯠꯀꯤ ꯍꯨꯀꯨꯝꯅꯤ, ꯑꯜꯂꯥꯍꯒꯤ ꯐैꯁꯂꯥꯅꯤ, ꯑꯜꯂꯥꯍꯒꯤ ꯃꯇꯦꯡ, ꯑꯜꯂꯥꯍꯒꯤ ꯃꯇꯦꯡ꯫ ꯀꯨꯔꯥꯟ ꯍꯛꯅꯤ, ꯏꯁꯂꯥꯝ ꯍꯛꯅꯤꯅ ꯗꯨꯅꯤꯌꯥ ꯃꯄꯨꯝꯒꯤ ꯖꯖꯅ, ꯀꯥꯏꯅꯥꯠꯀꯤ ꯇꯥꯏꯕꯪꯒꯤ ꯂꯣꯏꯅꯅ ꯐꯩꯁꯂꯥ ꯇꯧꯕ ꯉꯝꯗꯕ ꯃꯤꯁ꯭ꯔꯤ ꯗꯥꯛꯇꯔꯒꯤ ꯗꯤꯃꯥꯛꯇ ꯀꯔꯤ ꯋꯥꯈꯜ ꯂꯥꯛꯍꯜꯂꯤ? ꯑꯜꯂꯥꯍꯅ ꯋꯥꯈꯜ ꯂꯥꯛꯍꯜꯂꯤ ꯀꯔꯤ ꯍꯥꯏꯗꯅ, ꯅꯪ ꯅꯨꯄꯤ ꯑꯅꯤ ꯑꯁꯤꯒꯤ ꯁꯪꯒꯣꯝ ꯂꯧꯔꯒ ꯂꯦꯕꯣꯔꯦꯇꯔꯤꯗ ꯇꯦꯁ ꯇꯧꯍꯜꯂꯨ ꯍꯥꯏꯗꯅ꯫ ꯃꯥ ꯂꯥꯛꯄ ꯐꯣꯔꯟ ꯍꯨꯀꯨꯝ ꯇꯧꯏ, ꯅꯨꯄꯤ ꯑꯅꯤ, ꯃꯃꯥ ꯑꯅꯤ ꯑꯁꯦ, ꯑꯉꯥꯡ ꯎꯅꯔꯤꯕ ꯅꯨꯄꯤ ꯑꯅꯤ ꯑꯁꯦ, ꯑꯁꯤꯒꯤ ꯁꯪꯒꯣꯝ ꯂꯧꯔꯒ ꯂꯦꯕꯣꯔꯦꯇꯔꯤꯗ ꯇꯦꯁ ꯇꯧꯍꯜꯂꯨ ꯍꯥꯏ ꯃꯥꯅ ꯍꯥꯏ ꯍꯨꯀꯨꯝ ꯇꯧꯈ꯭ꯔꯦ꯫ ꯃꯥꯅ ꯍꯥꯏꯕꯒꯤ ꯃꯇꯨꯡ ꯏꯟꯅ ꯂꯦꯕꯣꯔꯦꯇꯔꯤꯗ ꯇꯦꯁ ꯇꯧꯍꯟꯈ꯭ꯔꯦ꯫ ꯔꯤꯄꯣꯔꯠ ꯂꯥꯛꯈ꯭ꯔꯦ, ꯑꯃꯒꯤꯅ ꯁꯪꯒꯣꯝ ꯄꯥꯏ, ꯑꯃꯒꯤꯅ ꯊꯥꯏ ꯍꯥꯏ꯫ ꯑꯃꯒꯤꯅ ꯁꯪꯒꯣꯝ ꯄꯥꯏ, ꯑꯃꯒꯤꯅ ꯁꯪꯒꯣꯝ ꯊꯥꯏ ꯍꯥꯏꯗꯅ ꯔꯤꯄꯣꯔꯠ ꯂꯥꯛꯑꯦ꯫ ꯂꯥꯛꯑꯕ ꯃꯇꯨꯡꯗ ꯐꯣꯔꯟ ꯃꯤꯁ꯭ꯔꯤ ꯗꯥꯛꯇꯔꯅ ꯐꯩꯁꯂꯥ ꯇꯧꯈ꯭ꯔꯦ, ꯁꯪꯒꯣꯝ ꯊꯥꯔꯤꯗꯣ ꯑꯗꯨꯒꯤ ꯅꯤꯄꯥꯅꯤ, ꯁꯪꯒꯣꯝ ꯄꯥꯔꯤꯗꯣ ꯅꯨꯄꯤꯅꯤ꯫ ꯁꯨꯕꯍꯥꯅꯜꯂꯥꯍ꯫ ꯉꯁꯥꯏ ꯀꯨꯔꯥꯟꯗ ꯍꯥꯏꯈꯤꯕꯗꯣ ꯗꯕꯜꯗꯣ, ꯗꯕꯜꯗꯣ꯫ ꯅꯨꯄꯤ ꯑꯅꯤꯁꯤ ꯌꯥꯕ꯭ꯔꯥ? ꯅꯨꯄꯤ ꯑꯅꯤꯁꯤꯅ ꯐꯣꯔꯟ ꯌꯥꯔꯦ, ꯆꯨꯝꯃꯤ ꯍꯥꯏꯗꯅ, ꯁꯨꯕꯍꯥꯅꯜꯂꯥꯍ꯫ ꯁꯨꯕꯍꯥꯅꯜꯂꯥꯍ꯫ ꯂꯦꯀꯤꯟ ꯑꯩꯁꯥ ꯆꯣꯠ ꯅꯤ ꯃꯥꯔꯦ ꯗꯣ ꯃꯌꯥꯝ ꯃꯊꯛꯇ, ꯈ꯭ꯔꯤꯁꯇꯥꯟ ꯃꯍꯩꯒꯤ ꯃꯊꯛꯇ, ꯒꯩꯔ ꯃꯨꯁꯂꯤꯝꯁꯤꯡꯒꯤ ꯃꯊꯛꯇ꯫ ꯗꯥꯛꯇꯔ ꯈꯥꯡꯕ ꯉꯝꯗꯦ, ꯐꯣꯔꯟ ꯏꯁꯂꯥꯝ ꯄꯨꯔꯛꯏ, ꯁꯨꯕꯍꯥꯅꯜꯂꯥꯍ꯫ ꯁꯨꯕꯍꯥꯅꯜꯂꯥꯍ꯫ ꯉꯁꯥꯏ ꯃꯀꯣꯛ ꯆꯤꯡꯕ ꯖꯤꯁꯅ ꯆꯦꯂꯦꯟꯖ ꯇꯧꯕꯗꯣ, ꯃꯥꯒꯤ ꯑꯀꯜ ꯗꯤꯃꯥꯛ ꯁꯥꯏꯟꯁ ꯗꯨꯅꯤꯌꯥ ꯄꯨꯝꯅꯃꯛꯀꯤ ꯏꯂꯤꯝ ꯇꯥꯀꯠ ꯐꯦꯜ ꯁꯤ ꯃꯐꯝ ꯑꯁꯤꯗ꯫ ꯑꯦꯛꯃꯥꯇ꯭ꯔꯣ ꯀꯨꯔꯥꯟꯅ ꯑꯆꯨꯝꯕ ꯂꯝꯕꯤ ꯇꯥꯛꯏ, ꯁꯨꯕꯍꯥꯅꯜꯂꯥꯍ꯫ ꯑꯗꯨꯅꯤ ꯑꯜꯂꯥꯍꯅ ꯀꯨꯔꯥꯟꯗ ꯍꯨꯗꯜ ꯂꯤꯜ ꯃꯨꯠꯇꯀꯤꯟ, ꯑꯜꯂꯥꯍꯕꯨ ꯀꯤꯕ ꯕꯟꯗꯥ ꯕꯟꯗꯤꯁꯤꯡꯒꯤꯗꯃꯛꯇ ꯀꯨꯔꯥꯟ ꯀꯤꯇꯥꯕ ꯍꯤꯗꯥꯌꯠ꯫ ꯂꯦꯀꯤꯟ ꯑꯐꯁꯣꯁ, ꯀꯨꯔꯥꯟꯗꯒꯤ ꯑꯩꯈꯣꯏ ꯂꯥꯞꯊꯣꯛꯈ꯭ꯔꯦ꯫ ꯑꯩꯈꯣꯏꯅ ꯍꯧꯖꯤꯛ ꯈ꯭ꯋꯥꯏꯗꯒꯤ ꯅꯛꯈ꯭ꯔꯤꯁꯤꯗꯤ ꯗꯨꯅꯤꯌꯥꯒꯤ ꯔꯧꯅꯛ, ꯆꯃꯛ, ꯙꯃꯛ, ꯗꯨꯅꯤꯌꯥꯒꯤ ꯂꯖꯠ ꯃꯍꯥꯎ ꯑꯁꯤꯗꯅꯤ꯫ ꯑꯩꯈꯣꯏ ꯃꯨꯕꯇꯂꯥ ꯑꯣꯏꯔꯤꯁꯦ꯫ ꯌꯨꯝ एक से एक, लाख से लाख, ꯂꯥꯈ ꯀꯌꯥ ꯀꯌꯥ ꯆꯪꯗꯅ ꯑꯩꯈꯣꯏꯅ ꯌꯨꯝ ꯁꯥꯗꯣꯛꯇꯣꯏꯕ꯫ ꯂꯥꯈ ꯃꯌꯥꯝ ꯆꯪꯕꯅꯤ꯫ ꯍꯥ? ꯑꯁꯨꯝ ꯍꯥꯏꯗꯅ ꯑꯩꯈꯣꯏ ꯗꯨꯅꯤꯌꯥꯒꯤꯗꯃꯛꯇ ꯆꯟꯗꯤꯟꯒꯤ ꯌꯨꯝ, ꯈꯔꯅꯤꯒꯤ ꯌꯨꯝ, ꯑꯩꯒꯤꯁꯨ ꯂꯥꯁꯇ ꯑꯣꯏꯔꯣꯏꯗꯧꯔꯤꯕ, ꯏꯆꯥꯒꯤ ꯏꯁꯨꯒꯤ ꯂꯩꯍꯧꯔꯤꯁꯤꯡ ꯑꯣꯏꯒꯗꯕꯗꯣ, ꯑꯗꯨꯒꯤꯗꯃꯛꯇ ꯄꯥꯡꯒꯜ ꯍꯨꯃꯥꯡ ꯃꯟ सब कुछ कमाए रहे, सब ꯑꯗꯨꯗ ꯂꯧꯊꯣꯛꯑꯝꯃꯦ꯫ आखिर खाली हाथ ꯍꯟꯗꯟ ꯗꯨꯅꯤꯌꯥꯗꯩ ꯆꯠꯂꯤꯁꯦ꯫